ꯁꯤꯡꯉꯦꯜ ꯂꯩꯔꯥꯡ, ꯀꯔꯝꯕ ꯁꯤꯡꯉꯦꯜ ꯂꯩꯔꯥꯡ? ꯏꯔꯣꯜꯅꯨꯡꯗ ꯄꯣꯝꯕꯤꯅꯤ, ꯏꯌꯥꯏꯊꯛꯇ ꯁꯥꯠꯄꯤꯅꯤ, ꯂꯥꯏꯖ ꯏꯄꯥꯛꯊꯛꯇ ꯁꯤꯡꯉꯦꯜꯅ ꯃꯅꯤꯡ ꯇꯝꯕꯤꯅꯤ꯫ ꯊꯥꯖꯒꯤ ꯃꯉꯥꯜꯗ ꯌꯦꯛꯀꯥꯏꯕꯤ ꯂꯩꯔꯥꯡ ꯃꯥꯗꯣ ꯊꯔꯣ ꯊꯝꯕꯥꯜ꯫ ꯀꯔꯤ ꯑꯣꯏꯔꯦ ꯉꯁꯤꯗꯤ ꯃꯥꯡꯉꯝꯗꯁꯨ ꯃꯥꯡꯂꯦꯗꯣ꯫ ꯃꯥꯏꯊꯣꯡ ꯌꯦꯡꯂꯦ ꯐꯖꯕꯤ, ꯁꯛꯇꯝ ꯎꯔꯦ ꯅꯤꯡꯊꯤꯕꯤ, ꯂꯩꯅꯝ ꯐꯪꯂꯦ ꯉꯥꯎꯍꯟꯕꯤ, ꯁꯥꯃꯤꯜ ꯐꯪꯂꯦ ꯁꯨꯝꯍꯠꯄꯤ꯫ ꯏꯔꯣꯜꯅꯨꯡꯗ ꯄꯣꯝꯂꯝꯕꯤ, ꯏꯌꯥꯏ ꯌꯧꯕꯗ ꯂꯩꯁꯥꯠꯄꯤ꯫ ꯇꯥꯏꯕꯪꯒꯤ ꯈꯨꯠꯍꯩꯕ ꯀꯅꯥꯅ ꯈꯖꯤꯛ ꯊꯦꯡꯂꯨꯏ ꯄꯥꯝꯖꯅ, ꯃꯥꯡꯈ꯭ꯔꯦꯗꯣ ꯉꯁꯤꯗꯤ ꯏꯌꯥꯏꯊꯛꯇ ꯁꯤꯡꯉꯦꯜ ꯂꯩꯔꯥꯡ꯫ ꯄꯥꯝꯖꯅꯗꯤ ꯁꯣꯛꯄꯅꯤ, ꯃꯥꯡꯅꯤꯡꯗꯁꯨ ꯃꯥꯡꯈꯤꯕꯅꯤ꯫ ꯀꯔꯤ ꯑꯣꯏꯈꯤ ꯂꯩꯔꯥꯡ ꯄꯨꯟꯁꯤ? ꯈꯪꯅꯤꯡꯗꯁꯨ ꯂꯩꯊꯣꯛꯄ ꯇꯥꯏꯕꯪ ꯑꯣꯏꯕꯒꯤ ꯍꯧꯅꯁꯥꯔꯥ? ꯃꯇꯝꯗꯨꯒꯤ ꯁꯛꯍꯦꯟꯕꯤ ꯈꯨꯡꯒꯪꯒꯤ ꯆꯅꯨꯔꯥ ꯑꯗꯣ ꯐꯖꯕꯅꯤꯗ꯫ ꯄꯥꯝꯃꯨꯏ ꯇꯔꯥꯏꯅ ꯃꯥꯡꯈꯤꯒꯗꯕ꯫ ꯑꯩꯒꯤ ꯑꯣꯏꯕꯤꯔꯁꯤꯔꯥ ꯃꯥꯕꯣ? ꯅꯠꯇꯦ, ꯃꯥꯗꯤ ꯃꯥꯡꯂꯕꯤꯅꯤ, ꯑꯃꯟꯕꯤ ꯁꯛꯍꯦꯟꯕꯤꯅꯤ꯫ ꯄꯨꯟꯁꯤ ꯆꯨꯞꯄ ꯍꯤꯡꯃꯤꯟꯅꯕꯗꯤ ꯄꯥꯝꯗꯦ ꯀꯅꯥꯁꯨ꯫ ꯄꯥꯝꯈꯤ ꯃꯇꯝ ꯈꯔꯈꯛ, ꯅꯠꯇꯦ ꯅꯣꯡꯃꯈꯛ, ꯅꯠꯇꯦ ꯄꯨꯡ ꯈꯔꯈꯛ꯫ ꯋꯥꯈꯤ, ꯑꯆꯨꯝꯕꯅꯤ, ꯇꯤꯂꯣꯇꯃꯥ ꯈꯣꯒꯦꯟꯅ ꯊꯥꯗꯣꯛꯂꯝ ꯆꯠꯈꯤꯕ ꯃꯤꯀꯨꯞ ꯑꯗꯨꯗꯒꯤ ꯋꯥꯈꯤ꯫ ꯈꯨꯜ ꯑꯗꯨꯗꯒꯤ ꯇꯤꯂꯣꯕꯨ ꯏꯟꯊꯣꯛꯇꯨꯅ ꯊꯝꯕꯤꯈꯤꯕ ꯃꯤꯀꯨꯞ ꯑꯗꯨꯗ, ꯃꯥꯒꯤꯅꯤ ꯍꯥꯏꯕꯗ ꯀꯅꯥꯁꯨ ꯎꯔꯛꯇ꯭ꯔꯕ ꯃꯇꯝ ꯑꯗꯨꯗ, ꯈꯨꯜ ꯑꯗꯨꯒꯤ ꯉꯥꯎꯁꯟꯅꯕꯗ ꯂꯝꯕꯥ ꯐꯪꯂꯔꯣꯏꯗꯕ ꯅꯨꯄꯥ ꯅꯍꯥ ꯈꯔꯅ ꯇꯣꯏꯅ ꯍꯥꯏꯕ ꯋꯥꯍꯩꯁꯤ ꯑꯁꯤꯅ ꯑꯣꯏꯈꯤꯕꯅꯤ꯫ ꯇꯤꯂꯣꯗꯣ, ꯑꯃꯟꯕꯤꯗꯣ, ꯁꯛꯍꯦꯟꯕꯤꯗꯣ, ꯐꯗꯤ ꯐꯖꯕꯅꯤꯗ꯫ ꯃꯥꯕꯨ ꯑꯩꯒꯤ ꯑꯣꯏꯅ ꯄꯨꯡ ꯈꯔ ꯈꯛꯀ ꯏꯁꯣꯔꯅ ꯏꯐꯝꯗ ꯁꯤꯟꯅꯕꯤꯔꯕ, ꯑꯩ ꯄꯣꯛꯄꯒꯤ ꯃꯍꯩ ꯌꯥꯜꯂꯦ ꯍꯥꯏꯔꯤꯁꯤꯅꯤ꯫ ꯅꯨꯄꯥ ꯃꯊꯣꯡ ꯆꯥꯗꯕ ꯑꯃꯒꯤ ꯆꯤꯟꯗꯒꯤꯁꯨ ꯑꯁꯨꯝ ꯍꯥꯏꯔꯤ꯫ ꯑꯗꯨꯗꯤ ꯂꯥꯏꯅ ꯐꯪꯕ ꯌꯥꯏ ꯀꯩꯅꯣ꯫ ꯇꯤꯂꯣ ꯃꯌꯨꯝꯅ ꯏꯟꯊꯣꯛꯂꯕꯤꯅꯤ, ꯂꯩꯀꯥꯏꯅ ꯌꯥꯗ꯭ꯔꯕꯤꯅꯤ꯫ ꯃꯥꯕꯨ ꯑꯩꯈꯣꯏꯒꯤ ꯑꯣꯏꯕ ꯍꯥꯏꯁꯤꯗꯤ ꯁꯤꯒꯤ ꯃꯇꯥꯡꯁꯤꯅ ꯆꯞ ꯆꯥꯔꯤ ꯀꯩꯅꯣ꯫ ꯃꯇꯥꯡ ꯌꯦꯡꯁꯦ, ꯇꯟꯖꯥ ꯉꯥꯏꯁꯦ꯫ ꯏꯅꯥꯎꯁꯥ, ꯑꯩꯈꯣꯏꯒꯤꯁꯨ ꯃꯇꯝ ꯂꯥꯛꯈꯤꯅꯤ, ꯀꯩꯗꯧꯔꯒꯦ? ꯇꯤꯂꯣꯕꯨ ꯑꯩꯒꯤ ꯑꯣꯏꯅꯤꯡꯕꯅ ꯏꯁꯥꯁꯦ ꯂꯩꯐꯝ ꯈꯪꯗꯦ ꯏꯌꯥꯝꯕ꯫ ꯌꯨꯝꯒꯤ ꯂꯩꯍꯧꯔꯤꯕ ꯅꯨꯄꯤꯗꯨ ꯐꯥꯎꯕ ꯑꯩ ꯍꯟꯅ ꯌꯦꯡꯅꯤꯡꯉꯛꯇ꯭ꯔꯕꯅꯤ꯫ ꯀꯟꯗꯤ ꯀꯟꯈ꯭ꯔꯦꯗ ꯃꯁꯤꯒꯤ ꯑꯣꯛꯇꯕꯤ ꯂꯩꯁꯥꯕꯤ ꯇꯤꯂꯣꯇꯃꯥ ꯍꯥꯏꯕꯤ ꯅꯨꯄꯤꯁꯤꯒꯤ ꯃꯒꯨꯟꯁꯦ꯫ ꯑꯁꯨꯝꯅ ꯇꯣꯏꯅ ꯋꯥꯔꯤ ꯁꯥꯏ꯫ ꯈꯨꯜ ꯑꯗꯨꯗꯒꯤ ꯏꯟꯊꯣꯛꯂꯦ ꯍꯥꯏꯔꯁꯨ ꯇꯥꯟꯊꯣꯛꯄꯤꯕꯗꯤ ꯇꯧꯈꯤꯗꯦ꯫ ꯈꯨꯟꯖꯥ ꯃꯌꯥꯝ ꯄꯨꯟꯁꯤꯟꯅꯗꯨꯅ ꯃꯥꯒꯤ ꯂꯩꯐꯝ ꯑꯃ ꯁꯤꯟꯈꯤ ꯇꯣꯉꯥꯟꯅ꯫ ꯈꯨꯟꯖꯥꯁꯤꯡꯒ ꯁꯣꯛꯅ ꯁꯝꯅ ꯌꯥꯔꯣꯏ ꯃꯇꯥꯒꯨꯝ ꯂꯧꯕꯨꯛꯀꯤ ꯃꯥꯕꯨ ꯂꯩꯇꯕ ꯁꯪꯇꯛ ꯑꯗꯨꯗ ꯂꯩꯖꯔꯣ ꯅꯊꯟꯇ ꯏꯟꯊꯣꯛꯈꯤ꯫ ꯃꯤꯀꯨꯞ ꯑꯗꯨꯗ ꯃꯕꯨꯡꯅ ꯃꯥꯕꯨ ꯀꯧꯁꯤꯟꯕꯤꯒꯗ꯭ꯔꯥ ꯈꯟꯖꯔꯨꯏ꯫ ꯑꯗꯨꯕꯨ ꯃꯕꯨꯡꯁꯨ ꯆꯞ ꯃꯥꯟꯅꯈꯤ, ꯈꯨꯟꯖꯥ ꯃꯌꯥꯝꯒ ꯑꯃꯠꯇ ꯑꯣꯏꯈꯤ꯫ ꯑꯍꯤꯡ ꯀꯌꯥ ꯇꯨꯝꯈꯤꯗꯦ, ꯑꯀꯤ ꯑꯈꯪ ꯅꯥꯏꯈꯤ꯫ ꯄꯤꯛꯇ꯭ꯔꯨ ꯄꯤꯛꯄ ꯂꯝꯍꯥꯡ ꯑꯗꯨꯒꯤ ꯃꯌꯥꯏ ꯆꯕꯨꯛꯇ ꯂꯩꯕ ꯁꯪꯇꯛ ꯑꯗꯨꯗ ꯅꯨꯄꯤ ꯃꯆꯥ ꯃꯥꯈꯛ ꯏꯟꯊꯣꯛꯇꯨꯅ ꯊꯝꯈꯤꯕꯗ ꯈꯨꯟꯖꯥꯁꯤꯡꯗꯤ ꯅꯤꯡꯉꯥꯏꯗ ꯇꯨꯝꯈꯤ꯫ ꯑꯗꯨꯕꯨ ꯇꯤꯂꯣꯗꯤ ꯑꯍꯤꯡ ꯑꯃꯠꯇ ꯇꯨꯝꯊꯕ ꯍꯤꯞꯊꯕ ꯉꯝꯈꯤꯗꯦ꯫ ꯇꯨꯃꯤꯟ ꯃꯗꯣꯝ ꯋꯥꯔꯤ ꯇꯧꯈꯤ꯫ ꯄꯤꯕꯨꯛꯅꯨꯡꯒꯤ ꯃꯃꯤ ꯇꯝꯂꯛꯂꯕ ꯃꯆꯥ ꯑꯗꯨꯒ ꯂꯣꯟꯅ ꯀꯌꯥ, ꯐꯣꯡꯅ ꯀꯌꯥ ꯀꯞꯈꯤ꯫ ꯑꯃꯨꯛꯁꯨ ꯅꯣꯛꯈꯤ, ꯏꯁꯩ ꯇꯣꯏꯅ ꯁꯛꯆꯈꯤ꯫ ꯃꯈꯨꯠ ꯑꯅꯤꯅ ꯃꯕꯨꯛꯇ ꯊꯝ, ꯇꯞꯅ ꯇꯞꯅ ꯅꯥꯟꯊꯖ, ꯃꯆꯥ ꯄꯝꯕꯒꯨꯝ ꯄꯨꯛꯅꯨꯡꯗ ꯌꯥꯎꯔꯤꯕ ꯃꯆꯥꯗ꯫ ꯆꯔꯥ ꯀꯌꯥ ꯍꯦꯟꯈꯤ, ꯁꯦꯠꯅꯕ ꯐꯤ ꯃꯊꯣꯡ ꯌꯥꯝꯅ ꯆꯥꯈꯤꯗꯦ꯫ ꯂꯩꯔꯤꯕꯅꯤ, ꯍꯤꯡꯂꯤꯕꯅꯤ ꯍꯥꯏꯕꯇꯃꯛ ꯊꯣꯛꯂꯛꯂꯦ ꯄꯨꯟꯁꯤꯗꯣ, ꯄꯨꯟꯁꯤ ꯃꯈꯜ ꯑꯃ ꯑꯣꯏꯔꯛꯂꯦ꯫ ꯍꯤꯡꯗꯕꯗꯤ ꯌꯥꯗꯦ, ꯃꯆꯥꯒꯤꯁꯨ ꯈꯟꯗꯕ ꯌꯥꯗꯦ꯫ ꯑꯗꯨꯅ ꯊꯕꯛ ꯁꯨꯕ ꯇꯥꯏ꯫ ꯂꯝꯕꯤꯗ ꯆꯠꯂꯤ, ꯃꯥꯕꯨ ꯎꯕꯗ ꯃꯤꯌꯥꯝꯅ ꯍꯩꯅꯗ ꯊꯩ ꯊꯩꯗꯨꯅ ꯆꯠꯅꯈꯤ꯫ ꯃꯇꯤꯟ ꯁꯤꯠꯆꯤꯟꯕꯤꯔꯛꯄ ꯀꯌꯥ꯫ ꯃꯥꯕꯨ ꯎꯕꯗ ꯃꯤꯋꯥ ꯄꯥꯝꯕꯤ ꯏꯅꯦꯁꯤꯡꯅ ꯃꯤꯋꯥ ꯉꯥꯡꯅꯍꯧꯕ ꯎꯔꯕꯁꯨ ꯎꯁꯤꯟꯅꯗ꯭ꯔꯦ, ꯇꯥꯔꯕꯁꯨ ꯇꯥꯁꯤꯟꯅꯗ꯭ꯔꯦ꯫ ꯊꯕꯛ ꯁꯨꯔꯒ ꯁꯦꯜ ꯇꯥꯟꯕꯗꯤ ꯇꯧꯗ꯭ꯔꯦ, ꯃꯔꯝꯗꯤ ꯈꯨꯜ ꯑꯗꯨꯗꯒꯤ ꯃꯥꯗꯤ ꯏꯟꯊꯣꯛꯂꯕꯤꯅꯤ꯫ ꯃꯥꯅ ꯊꯕꯛ ꯁꯨꯖꯒꯦ ꯆꯪꯂꯨꯅꯤ, ꯀꯅꯥꯅ ꯌꯥꯕꯤꯅꯤ? ꯑꯣꯏꯅ ꯑꯗꯨꯝ ꯐꯨꯗꯨꯅ ꯆꯩꯗꯨꯅ ꯇꯥꯟꯊꯣꯛꯂꯛꯏ꯫ ꯑꯗꯨꯅ ꯆꯤꯡꯗ ꯆꯠꯂꯤ꯫ ꯂꯣꯟꯅ ꯂꯣꯟꯅ ꯃꯤꯒꯤ ꯏꯪꯈꯣꯜ ꯆꯤꯌꯥꯗ ꯂꯩꯕ, ꯑꯗꯨꯗꯒꯤ ꯆꯥꯅ ꯊꯛꯅꯕ ꯄꯣꯠꯂꯝ ꯀꯌꯥ ꯍꯨꯔꯥꯜꯂꯤ꯫ ꯍꯨꯔꯥꯟꯗꯨꯅ ꯆꯥꯏ꯫ ꯀꯌꯥ ꯋꯥꯈꯤ ꯃꯥꯗꯤ ꯃꯇꯝꯗꯨꯗꯁꯨ ꯍꯨꯔꯥꯟꯕꯤ ꯑꯣꯏꯈꯤ꯫ ꯑꯇꯩ ꯀꯅꯥꯒꯤ ꯃꯔꯝꯅ ꯅꯠꯇꯦ, ꯈꯣꯒꯦꯟꯒꯤ ꯅꯨꯡꯁꯤꯕ ꯑꯗꯨꯒꯤ ꯃꯔꯝꯅꯅꯤ꯫ ꯈꯣꯒꯦꯟꯒꯤ ꯃꯃꯥ ꯃꯄꯥꯁꯨ ꯑꯉꯛꯄꯅꯤ꯫ ꯄꯨꯝꯅꯃꯛ ꯈꯣꯒꯦꯟꯒꯤ ꯃꯃꯥꯗꯤ ꯈꯪꯉꯤ꯫ ꯑꯗꯨꯕꯨ ꯄꯥꯝꯖꯗꯦ, ꯁꯛꯍꯦꯟꯕꯤ ꯑꯣꯏꯔꯁꯨ ꯇꯤꯂꯣꯕꯨꯗꯤ ꯃꯥꯅ꯫ ꯑꯁꯨꯝꯅ ꯃꯇꯝꯅ ꯑꯁꯨꯝ ꯑꯁꯨꯝ ꯍꯧꯈꯤ ꯆꯠꯈꯤꯕꯅ, ꯇꯤꯂꯣ ꯃꯥꯒꯤ ꯀꯅꯥ ꯂꯩꯇ꯭ꯔꯕ ꯁꯪꯇꯛ ꯑꯗꯨꯗ ꯃꯆꯥꯅꯨꯄꯤ ꯑꯃ ꯐꯪꯖꯈꯤ꯫ ꯃꯆꯥ ꯐꯪꯖꯕ ꯅꯨꯃꯤꯠ ꯑꯗꯨ ꯇꯤꯂꯣ ꯃꯁꯥ ꯁꯤꯗꯧꯔꯒꯨꯝ ꯌꯥꯝꯅ ꯀꯞꯈꯤ ꯁꯪꯇꯛ ꯃꯅꯨꯡꯗ꯫ ꯑꯇꯥꯕ ꯃꯤꯑꯣꯏꯁꯤꯡꯅ ꯆꯤꯕꯣꯟ ꯆꯤꯕꯣꯟ ꯁꯣꯟꯅꯈꯤ, "ꯃꯆꯥ ꯄꯣꯛꯈ꯭ꯔꯦ, ꯃꯆꯥ ꯄꯣꯛꯈ꯭ꯔꯦ", ꯋꯥ ꯋꯥ ꯂꯥꯎꯈꯤ ꯃꯇꯝꯗꯨꯗ꯫ ꯀꯅꯥꯅꯁꯨ ꯑꯅꯥꯕ ꯍꯪꯕ ꯂꯥꯛꯈꯤꯗꯦ꯫ ꯃꯕꯨꯡꯗꯨꯁꯨ ꯇꯨꯃꯤꯟ ꯂꯩꯈꯤ ꯃꯇꯝꯗꯨꯗ, ꯃꯆꯜꯕꯨ ꯌꯦꯡꯁꯤꯟꯕꯤꯔꯗꯦ꯫ ꯑꯁꯨꯝꯅ ꯃꯆꯥꯅꯨꯄꯤ ꯑꯃ ꯐꯪꯖꯔꯕꯗ ꯇꯤꯂꯣ ꯑꯋꯥꯕ ꯀꯥꯎꯖꯈꯤ꯫ ꯃꯇꯝ ꯑꯃꯗ ꯈꯣꯒꯦꯟꯕꯨ ꯉꯥꯏꯕꯒꯤ ꯑꯋꯥꯕ, ꯑꯗꯨꯒ ꯍꯧꯖꯤꯛꯅ ꯈꯣꯒꯦꯟꯕꯨ ꯀꯥꯎꯈ꯭ꯔꯒꯨꯝ ꯇꯨꯃꯤꯟ ꯂꯩꯈ꯭ꯔꯦ꯫ ꯀꯞꯁꯨ ꯀꯞꯈꯤꯗ꯭ꯔꯦ꯫ ꯄꯤꯛꯂꯤꯕꯤ ꯃꯆꯥꯅꯨꯄꯤꯕꯨ ꯌꯦꯡꯗꯨꯅ ꯅꯣꯛꯄ ꯈꯖꯤꯛ ꯈꯖꯤꯛ ꯇꯝꯖꯔꯛꯄ ꯃꯇꯝ ꯑꯗꯨꯅꯤ꯫ ꯈꯖꯤꯛ ꯅꯣꯛꯂꯨꯏ, ꯅꯣꯛꯉꯝꯗꯦ, ꯈꯖꯤꯛ ꯀꯞꯂꯨꯏ, ꯀꯞꯉꯝꯗꯦ ꯍꯥꯏꯕꯒꯤ ꯃꯇꯥꯡ ꯑꯗꯨꯅꯤ꯫ ꯃꯤꯀꯨꯞ ꯑꯗꯨꯗꯅꯤ ꯈꯨꯜ ꯑꯗꯨꯃꯛꯀꯤ ꯃꯅꯨꯡ ꯍꯟꯖꯤꯟꯅ ꯂꯩꯈꯤꯕ ꯈꯨꯜ ꯃꯆꯥ ꯑꯃꯗꯒꯤ ꯄꯥꯈꯪ ꯑꯃꯈꯛ ꯍꯦꯛ ꯍꯦꯛ ꯂꯥꯛꯇꯨꯅ ꯂꯧꯕꯨꯛꯀꯤ ꯁꯥꯡꯇꯛ ꯃꯥꯏꯀꯩꯗ ꯇꯨꯃꯤꯟ ꯇꯨꯃꯤꯟ ꯌꯦꯡꯖꯔꯝꯕ꯫ ꯋꯥꯍꯩ ꯑꯃꯗꯤ ꯍꯥꯏꯈꯤꯗꯦ, ꯃꯇꯧꯈꯛ ꯇꯨꯃꯤꯟꯅꯃꯛ ꯎꯠꯂꯝꯕꯅꯤ꯫ ꯍꯥꯏꯔꯤꯕ ꯅꯨꯄꯥ ꯑꯗꯨ ꯑꯄꯤꯁꯛꯅꯤ꯫ ꯋꯥꯍꯩ ꯑꯃ ꯍꯥꯏꯒꯦ ꯈꯟꯖꯩ, ꯍꯥꯏꯕ ꯉꯝꯗꯦ꯫ ꯇꯤꯂꯣꯒꯤ ꯃꯐꯝꯗ ꯏꯪꯒꯤꯠ ꯑꯃ ꯎꯠꯀꯦ ꯍꯣꯠꯅꯖꯩ, ꯎꯠꯄ ꯉꯝꯈꯤꯗꯦ ꯃꯃꯥ ꯃꯆꯥꯒꯤ ꯃꯇꯧꯗ꯫ ꯂꯣꯟꯅ ꯂꯣꯟꯅ ꯃꯃꯥ ꯃꯆꯥꯕꯨ ꯁꯦꯟꯅꯖꯈꯤ, ꯀꯅꯥꯁꯨ ꯈꯪꯍꯟꯗ꯫ ꯇꯨꯃꯤꯟ ꯇꯨꯃꯤꯟ ꯃꯤꯋꯥ ꯉꯥꯡꯕꯤ ꯄꯥꯝꯕꯤ ꯂꯩꯀꯥꯏꯒꯤ ꯃꯧ ꯅꯍꯥꯁꯤꯡꯅ ꯋꯥꯔꯤ ꯁꯥꯏ꯫ ꯑꯁꯨꯝꯅꯅꯤ꯫ ꯇꯤꯂꯣꯇꯃꯥꯗꯤꯅꯦ ꯅꯨꯄꯥ ꯋꯥꯠꯇꯦ꯫ ꯊꯣꯛ ꯃꯆꯥ ꯑꯃ ꯂꯩꯁꯥ ꯂꯩꯁꯥꯅ ꯄꯣꯛꯂꯨꯔꯁꯨꯅꯦ, ꯄꯥꯈꯪ ꯑꯃꯅ ꯃꯇꯨꯡ ꯀꯣꯏꯏꯟ ꯍꯦꯛ ꯏꯟꯅꯩ꯫ ꯅꯠꯇꯦ, ꯀꯔꯤꯃꯛꯇꯗꯤ ꯆꯥꯔꯒ ꯍꯤꯡꯕꯖꯥꯠꯅꯣ ꯃꯥꯒꯤ ꯇꯤꯂꯣ ꯍꯥꯏꯕꯤꯗꯨꯕꯣ? ꯑꯣ, ꯅꯨꯄꯥ ꯆꯥꯔꯒ ꯍꯤꯡꯉꯦ, ꯅꯨꯄꯥ ꯆꯥꯔꯒ꯫ ꯃꯌꯥꯝꯗꯣ ꯍꯧꯅ ꯍꯧꯅ ꯅꯣꯛꯏ꯫ ꯅꯨꯄꯤ ꯑꯃꯅ ꯑꯃꯨꯛ, "ꯈꯣꯒꯦꯟꯒꯤ ꯋꯥꯈꯜꯕꯨꯅꯦ ꯀꯥꯎꯈ꯭ꯔꯦꯗ ꯃꯥꯗꯤ꯫ ꯅꯣꯛ ꯅꯣꯛꯇꯅ ꯁꯤꯗꯩꯁꯤꯗ ꯃꯃꯥꯏꯁꯦ ꯊꯝꯐꯝ ꯈꯪꯗꯅ ꯍꯤꯡꯒꯗ꯭ꯔꯥ ꯈꯟꯕꯅꯦ꯫ ꯈꯨꯜ ꯑꯁꯤꯗꯅꯦ ꯃꯥꯅ ꯑꯗꯨꯝ ꯍꯦꯟꯅ ꯆꯥꯎꯔꯦ ꯀꯩꯅꯣ꯫" ꯅꯨꯄꯤ ꯑꯃꯅ ꯑꯃꯨꯛ ꯃꯇꯦꯡ ꯄꯥꯡꯁꯤꯜꯂꯤ꯫ "ꯍꯟꯗꯛ ꯂꯥꯛꯂꯤꯕ ꯅꯨꯄꯥꯁꯤꯒꯤꯁꯨꯅꯦ ꯃꯆꯥ ꯑꯃ ꯁꯣꯏꯔꯣꯏꯀꯣ ꯄꯣꯛꯄ꯫ ꯃꯥꯁꯦ ꯃꯁꯥ ꯌꯣꯜꯂꯒ ꯆꯥꯔꯤꯕ ꯅꯨꯄꯤꯅꯤ꯫ ꯌꯦꯡꯉꯣ, ꯑꯁꯨꯛ ꯀꯨꯏꯕ ꯍꯤꯡꯂꯛꯄꯁꯦ ꯃꯥ ꯊꯕꯛ ꯑꯃ ꯁꯨꯕꯁꯨ ꯅꯠꯇꯦ꯫ ꯈꯨꯜꯒꯤ ꯃꯤꯒꯤ ꯌꯨꯝꯗ ꯃꯤꯅꯥꯏ ꯑꯣꯏꯔꯒ ꯊꯕꯛ ꯁꯨꯔꯒ ꯆꯦꯡ ꯋꯥꯅꯤꯁꯨ ꯂꯩꯇꯦ꯫ ꯆꯪꯁꯨ ꯆꯪꯍꯟꯕꯤꯗ꯭ꯔꯦ꯫ ꯌꯦꯡꯉꯨ ꯌꯦꯡꯉꯨ, ꯀꯗꯥꯏꯗꯒꯤ ꯀꯔꯤ ꯇꯧꯔꯒ ꯍꯤꯡꯕꯒꯤ ꯂꯝꯕꯤ ꯑꯣꯏꯒꯅꯤ ꯈꯜꯂꯨꯗꯅ꯫" ꯃꯌꯥꯝꯗꯣ ꯑꯃꯨꯛꯁꯨ ꯋꯥ ꯋꯥ ꯅꯣꯛꯏ꯫ ꯃꯇꯥꯡ ꯑꯗꯨꯗ ꯈꯣꯒꯦꯟꯒꯤ ꯃꯃꯥꯁꯨ ꯌꯥꯎꯁꯤꯜꯂꯤ꯫ "ꯑꯗꯨꯅꯤ ꯏꯆꯦ, ꯏꯁ, ꯄꯟꯕꯨ ꯄꯟꯅꯤꯡꯗꯦꯅꯦ ꯏꯆꯜꯁꯦ꯫ ꯃꯥꯒꯤ ꯋꯥꯔꯤ ꯁꯥꯕ꯭ꯔꯥ ꯍꯥꯏꯕꯨ ꯄꯠꯇꯅ ꯄꯨꯝꯗꯅ ꯁꯣꯏꯔꯣꯏꯀꯣ꯫ ꯇꯨꯀꯠꯆꯈ꯭ꯔꯦ, ꯇꯨꯀꯠꯆꯈ꯭ꯔꯦ꯫ ꯃꯔꯝ ꯆꯠꯁꯤꯒ ꯍꯥꯏꯔꯗꯤꯅꯦ, ꯃꯥ ꯈꯨꯜ ꯑꯁꯤꯒꯤ ꯃꯤꯌꯥꯝ ꯆꯪꯗꯅ ꯍꯥꯠꯂꯁꯨ ꯄꯦꯜꯂꯣꯏ꯫" ꯋꯥꯔꯤ ꯂꯣꯏꯕ ꯅꯥꯏꯗꯦ ꯅꯣꯡꯃꯒꯤ, ꯑꯌꯨꯛꯀꯤ, ꯅꯨꯃꯤꯗꯥꯡꯒꯤ꯫ ꯆꯥꯛ ꯇꯣꯛꯂꯕ ꯃꯇꯨꯡ ꯃꯈꯣꯏꯒꯤ ꯆꯥꯕ ꯇꯨꯝꯅꯕ ꯍꯤꯗꯥꯛꯅ ꯇꯤꯂꯣꯒꯤ ꯋꯥꯔꯤ ꯑꯣꯏꯔꯤ꯫ ꯑꯁꯨꯝꯅꯈꯛ ꯂꯦꯜꯂꯛꯏ꯫ ꯈꯪꯉꯨꯀꯣ ꯅꯈꯣꯏꯁꯨ ꯇꯤꯂꯣꯒꯤ ꯄꯨꯟꯁꯤꯅ ꯀꯅꯥꯕꯨꯁꯨ ꯅꯤꯟꯗꯥ ꯇꯧꯈꯤꯗꯦ꯫ ꯃꯁꯥꯅ ꯃꯁꯥꯒꯤ ꯑꯁꯣꯏꯕ ꯈꯪꯖ ꯍꯤꯡꯖꯔꯛꯄꯅꯤ꯫ ꯃꯆꯥꯅꯨꯄꯤꯗꯨ ꯆꯍꯤ 3 ꯍꯥꯏꯔꯛꯂꯦ꯫ ꯍꯔꯥꯎ ꯅꯨꯡꯉꯥꯏꯅ ꯑꯗꯨꯃꯛ ꯂꯩꯃꯤꯟꯅꯖꯩ ꯈꯨꯜ ꯑꯗꯨꯗ ꯃꯃꯥ ꯃꯆꯥꯗꯤ ꯅꯥꯏꯇꯣꯝ ꯇꯥꯅ꯫ ꯃꯆꯥꯅꯨꯄꯤꯗ ꯃꯃꯥꯅ ꯊꯣꯏꯊꯣꯏꯕꯤ ꯀꯧꯖꯩ ꯅꯨꯡꯁꯤꯅ꯫ ꯃꯆꯥ ꯊꯣꯏꯊꯣꯏꯕꯤꯅ ꯃꯃꯥꯒꯤ ꯃꯅꯥꯛꯇ ꯐꯝꯂꯤ, ꯁꯥꯟꯅꯔꯤ꯫ ꯃꯃꯥꯅ ꯐꯤ ꯈꯔ ꯄꯨꯊꯣꯛ ꯁꯨꯔꯤ ꯏꯁꯤꯡ ꯑꯆꯝꯕꯅ꯫ ꯁꯨꯗꯣꯛꯂꯕ ꯐꯤ ꯑꯗꯨ ꯑꯃꯨꯛ ꯂꯥꯛꯇꯨꯅ ꯐꯧꯗꯣꯛꯏ꯫ ꯂꯣꯏꯔꯛꯄꯗ ꯎꯔꯛꯏ ꯂꯥꯞꯅ ꯃꯥꯕꯨ ꯇꯨꯃꯤꯟ ꯂꯦꯞꯇꯨꯅ ꯌꯦꯡꯂꯝꯂꯤꯕ ꯅꯨꯄꯥ ꯑꯗꯣ꯫ ꯇꯤꯂꯣ ꯍꯩꯅꯔꯛꯇ꯭ꯔꯦ, ꯑꯗꯨꯅ ꯐꯠ ꯍꯥꯏꯗꯣꯛꯂꯛꯏ꯫ ꯃꯆꯥꯕꯨ ꯄꯝꯈꯠꯂꯤ, ꯏꯃꯨꯡꯗ ꯆꯪꯈꯤ꯫ ꯃꯇꯝ ꯈꯔ ꯍꯧꯈ꯭ꯔꯦ꯫ ꯅꯣꯡꯃꯒꯤ ꯅꯨꯃꯤꯠ ꯑꯃꯗꯅꯤ꯫ ꯅꯨꯃꯤꯠꯇꯨ ꯑꯌꯨꯛꯇꯒꯤ ꯅꯣꯡ ꯂꯦꯞꯇꯅ ꯆꯨꯏ꯫ ꯃꯃꯥ ꯃꯆꯥ ꯑꯗꯨꯁꯨ ꯁꯪꯇꯛ ꯑꯗꯨꯗ ꯇꯥꯁꯤꯟꯗꯨꯅ ꯀꯣꯟꯁꯤꯟꯗꯨꯅ ꯂꯩꯃꯤꯟꯅꯩ꯫ ꯊꯣꯡꯖꯤꯜ ꯃꯌꯥꯗ ꯅꯣꯡ ꯌꯨꯔꯛꯄꯗꯨꯗ ꯃꯆꯥꯕꯨ ꯐꯤ ꯈꯔ ꯊꯥꯕ ꯑꯃꯅ ꯌꯣꯝꯁꯤꯟꯕꯤ ꯊꯝꯂꯝꯃꯤ꯫ ꯑꯗꯨꯒ ꯆꯦꯟꯊꯣꯛꯔꯛꯇꯨꯅ ꯄꯥꯇ꯭ꯔ ꯑꯃ ꯂꯧꯔꯦ꯫ ꯑꯗꯨꯒ ꯅꯣꯡ ꯌꯨꯔꯛꯂꯤꯕ ꯃꯄꯥꯗ ꯊꯝꯃꯤ꯫ ꯉꯁꯤꯗꯤ ꯃꯪꯍꯥꯁꯨ ꯅꯨꯡꯉꯥꯏꯇꯦ, ꯍꯩꯁꯤꯡꯅꯤꯡꯕꯁꯨ ꯄꯣꯛꯇꯦ꯫ ꯑꯁꯨꯝ ꯂꯦꯞꯄ ꯂꯩꯇ ꯆꯨꯔꯤꯕ ꯅꯣꯡ ꯑꯗꯨꯗ ꯌꯦꯡꯉꯤ ꯇꯤꯂꯣ꯫ ꯃꯃꯥ, ꯅꯣꯡꯅ ꯌꯦꯡꯉꯦ, ꯑꯩ ꯀꯤꯖꯩꯌꯦꯕ꯫ ꯇꯤꯂꯣ ꯆꯪꯁꯤꯜꯂꯛꯇꯨꯅ ꯃꯆꯥꯕꯨ ꯑꯃꯨꯛ ꯀꯣꯟꯁꯤꯟꯕꯤ ꯊꯝꯃꯤ꯫ ꯁꯦ ꯁꯦ, ꯃꯃꯥꯅ ꯏꯆꯥ ꯊꯣꯏꯕꯤꯒꯤ ꯃꯅꯥ ꯃꯦꯟꯁꯤꯟꯕꯤꯒꯦ꯫ ꯅꯣꯡ ꯈꯥꯛꯂꯛꯄꯗ ꯃꯆꯥꯕꯨ ꯀꯣꯟꯁꯤꯟꯕꯤ ꯊꯝꯈꯤ, ꯃꯅꯥ ꯃꯦꯟꯁꯤꯟꯕꯤꯈꯤ꯫ ꯃꯆꯥꯗꯣ ꯃꯃꯥꯅ ꯃꯅꯥꯛꯇ ꯂꯦꯡꯗ ꯂꯩꯔꯕꯗ ꯑꯀꯤꯕ ꯀꯣꯛꯆꯈꯤ꯫ ꯑꯁꯨꯝꯅ ꯅꯨꯃꯤꯠꯇꯨ ꯅꯣꯡ ꯀꯟꯅ ꯆꯨꯗ꯭ꯔꯃꯛꯁꯨ ꯊꯤꯠꯂꯤ ꯊꯤꯠꯂꯤ ꯆꯨꯔꯤ꯫ ꯋꯦꯗꯔꯗꯨꯁꯨ ꯃꯝꯁꯨꯛ ꯃꯝꯁꯨꯛ ꯇꯧꯏ꯫ ꯅꯨꯃꯤꯠ ꯃꯌꯨꯝꯗꯒꯤ ꯂꯦꯡꯊꯣꯛꯇ ꯂꯣꯏꯁꯤꯟꯈꯤ ꯉꯁꯤꯒꯤ ꯃꯇꯝꯗꯣ꯫ ꯑꯍꯤꯡ ꯑꯣꯏꯈ꯭ꯔꯦ, ꯅꯣꯡ ꯆꯨꯕꯁꯨ ꯂꯦꯞꯈ꯭ꯔꯦ꯫ ꯑꯗꯨꯕꯨ ꯃꯪꯕꯗꯤ ꯃꯪꯂꯤ꯫ ꯑꯍꯤꯡ ꯑꯣꯏꯔꯕꯁꯨ ꯈꯪꯕ ꯉꯝꯃꯤ꯫ ꯊꯣꯡꯂꯣꯝꯗꯒꯤ ꯅꯨꯄꯥ ꯑꯃꯒꯤ ꯈꯣꯟꯖꯦꯜꯗ, "ꯏꯆꯦ ꯇꯤꯂꯣ, ꯏꯆꯦ ꯇꯤꯂꯣ, ꯇꯥꯕ꯭ꯔꯣ? ꯅꯅꯥꯎ ꯇꯣꯝꯕꯤꯅꯦ꯫" ꯇꯤꯂꯣ ꯇꯨꯝꯂꯝꯕꯗꯒꯤ ꯃꯃꯤꯠ ꯁꯤꯡꯉꯤ, ꯑꯃꯨꯛꯁꯨ ꯍꯟꯗꯨꯅ ꯇꯥꯔꯛꯏ꯫ "ꯏꯆꯦ ꯇꯤꯂꯣ, ꯊꯣꯡꯁꯤꯃꯨꯛꯇ ꯍꯥꯡꯕꯤꯌꯨ, ꯅꯅꯥꯎ ꯇꯣꯝꯕꯤꯅꯦ꯫ ꯋꯥꯐꯝ ꯑꯃꯇꯪ ꯁꯤꯟꯅꯖꯔꯝꯒꯦ ꯂꯥꯛꯆꯕꯅꯦ꯫" ꯇꯤꯂꯣ ꯂꯩꯃꯥꯏꯗ ꯊꯥꯗꯨꯅ ꯃꯆꯥꯕꯨ ꯃꯊꯥꯗ ꯀꯣꯟꯁꯤꯟ ꯇꯨꯝꯂꯝꯕꯗꯨ ꯇꯞꯅ ꯍꯧꯒꯠꯂꯦ꯫ ꯊꯣꯡꯂꯣꯝꯗ ꯃꯨꯟꯅ ꯑꯗꯨꯃꯛ ꯌꯦꯡꯉꯦ꯫ ꯊꯣꯡ ꯊꯤꯟꯕ ꯂꯦꯞꯇꯦ꯫ ꯊꯣꯡ ꯍꯥꯡꯒꯦ ꯍꯥꯏꯔꯁꯨ ꯀꯤꯖꯩ, ꯉꯝꯗꯦ꯫ ꯑꯗꯨꯅ ꯑꯗꯨꯃꯛ ꯌꯦꯡꯗꯨꯅ ꯂꯩꯔꯦ, ꯋꯥꯍꯩ ꯑꯃꯠꯇ ꯍꯥꯏꯗ꯫ ꯁꯥꯃꯤꯟ ꯈꯖꯤꯛ ꯈꯖꯤꯛ ꯐꯪꯂꯛꯏ, ꯃꯤ ꯑꯅꯤ ꯑꯍꯨꯝ ꯁꯨꯕꯒꯨꯝ ꯃꯨꯔꯨꯝ ꯃꯨꯔꯨꯝ ꯃꯈꯣꯏ ꯃꯁꯦꯟ ꯁꯣꯟꯅꯕꯗꯨ ꯇꯥꯔꯛꯏ꯫ ꯇꯥꯗ꯭ꯔꯦꯅꯦ꯫ ꯊꯣꯡꯁꯦ ꯅꯝꯈꯥꯏꯔꯁꯤꯔꯣ? ꯑꯃꯨꯛꯇꯪꯒ ꯀꯧꯕꯅ ꯐꯒꯗ꯭ꯔꯥ? ꯈꯨꯝꯂꯛꯂꯔꯣꯏ꯫ ꯇꯥꯔꯕꯁꯨ ꯈꯨꯝꯂꯛꯂꯔꯣꯏ ꯈꯜꯂꯤ꯫ ꯀꯥꯟꯅꯗꯦ, ꯊꯣꯡꯁꯦ ꯅꯝꯈꯥꯏꯔꯁꯤ꯫" ꯑꯗꯨ ꯍꯦꯛ ꯇꯥꯕꯒ ꯃꯆꯥꯕꯨ ꯀꯣꯟꯈꯠꯂꯤ꯫ ꯃꯅꯤꯡꯂꯣꯝ ꯊꯪꯕꯗ ꯆꯥꯛꯁꯪ ꯃꯇꯦꯛ ꯑꯃꯈꯛ ꯊꯝꯕꯅꯤ꯫ ꯃꯐꯝꯗꯣ ꯈꯔ ꯍꯣꯕꯅꯤ꯫ ꯃꯤ ꯑꯃ ꯂꯤꯊꯣꯛꯄꯗꯤ ꯂꯥꯏꯅ ꯆꯜꯂꯤ꯫ ꯇꯞꯅ ꯁꯃꯤꯟ ꯐꯪꯍꯟꯗ ꯂꯥꯛꯂꯤ꯫ ꯀꯥꯒꯤ ꯃꯩꯁꯨ ꯊꯥꯟꯗꯕꯅ ꯄꯨꯡꯃꯝ ꯃꯝꯃꯤ꯫ ꯑꯀꯣꯏꯕꯗ ꯃꯤꯅ ꯀꯨꯡꯅ ꯆꯠꯄꯒꯨꯝ ꯈꯜꯍꯜꯂꯛꯏ ꯋꯥꯈꯜꯗ꯫ ꯊꯣꯡ ꯏꯟꯕ ꯍꯧꯔꯛꯂꯦ, ꯃꯁꯥ ꯊꯛ ꯊꯛ ꯅꯤꯛꯄ ꯍꯧꯔꯛꯑꯦ꯫ ꯃꯥ ꯃꯥꯗꯨꯅ ꯂꯥꯛꯂꯒ ꯆꯥꯛꯈꯨꯝ ꯑꯣꯏꯅꯕ ꯃꯇꯦꯛ ꯑꯗꯣꯝꯗ ꯆꯪꯂꯛꯂꯦ꯫ ꯑꯗꯨꯒ ꯇꯞꯅ ꯇꯧꯗꯨꯅ ꯂꯤꯊꯣꯔꯛꯏ꯫ ꯃꯇꯝꯗꯨꯗ ꯃꯆꯥꯅꯨꯄꯤꯗꯨꯁꯨ ꯃꯤꯀꯞ ꯊꯣꯛꯂꯛꯏ꯫ "ꯃꯥ, ꯑꯩꯈꯣꯏ ꯀꯗꯥꯏꯗ ꯆꯠꯇꯣꯏꯅꯣ?" ꯈꯣꯟꯖꯦꯜ ꯑꯗꯨ ꯍꯦꯛ ꯇꯥꯕꯒ ꯊꯣꯡ ꯏꯜꯂꯝꯕ ꯅꯨꯄꯥꯁꯤꯡ ꯑꯗꯨꯅ, "ꯑꯦꯍꯦ, ꯑꯁꯤꯗ ꯂꯩꯔꯤ, ꯌꯥꯝ ꯊꯨꯅ ꯐꯥꯎ!" ꯑꯗꯨ ꯍꯦꯛ ꯇꯥꯕꯒ ꯇꯤꯂꯣ ꯃꯆꯥꯕꯨ ꯆꯦꯟꯅ ꯀꯣꯟꯁꯤꯟ ꯆꯦꯟꯕ ꯍꯧꯈꯤ꯫ ꯅꯨꯄꯥꯁꯤꯡ ꯑꯗꯨꯁꯨ ꯃꯩ ꯑꯃꯠꯇ ꯊꯥꯜꯂꯛꯇꯦ꯫ ꯅꯨꯄꯤ ꯑꯗꯨꯅ ꯆꯦꯜꯂꯤꯕ ꯃꯐꯝ ꯁꯥꯃꯤꯟ ꯑꯗꯨꯗ ꯏꯟꯅꯔꯛꯄꯅꯤ꯫ ꯂꯧꯕꯨꯛꯇꯒꯤ ꯀꯥꯈꯠꯂꯛꯂꯦ꯫ ꯂꯝꯕꯤꯗꯨ ꯏꯆꯤꯛ ꯆꯤꯛꯈ꯭ꯔꯦ꯫ ꯆꯪꯖꯐꯝ ꯄꯤꯕꯤꯗ꯭ꯔꯕ ꯈꯨꯜ ꯑꯗꯨꯗ ꯃꯃꯥ ꯃꯆꯥ ꯑꯅꯤꯗꯨ ꯀꯗꯣꯝꯗ ꯆꯪꯒꯅꯤ ꯈꯪꯂꯛꯇ꯭ꯔꯦ꯫ ꯃꯃꯩꯊꯪꯗ ꯈꯔ ꯆꯦꯜꯂꯕ ꯃꯇꯨꯡꯗ ꯃꯆꯥꯕꯨ ꯅꯥꯀꯟꯒꯤ ꯎꯖꯥꯎ ꯑꯗꯨꯒꯤ ꯃꯔꯨꯝꯗ ꯇꯞꯅ ꯊꯝꯃꯦ꯫ ꯑꯉꯥꯡ ꯑꯗꯨꯁꯨ ꯋꯥ ꯋꯥ ꯂꯥꯎꯅ ꯀꯞꯂꯦ꯫ ꯃꯃꯥꯅ ꯀꯞꯀꯅꯨ ꯊꯦꯝꯃꯤ꯫ ꯈꯔ ꯐꯔꯛꯄꯗ ꯃꯇꯝ ꯂꯩꯇ꯭ꯔꯒꯨꯝ ꯇꯤꯂꯣꯅ ꯃꯆꯥꯕꯨ ꯑꯃꯨꯛ ꯃꯔꯥꯏꯕꯛꯇ ꯆꯨꯞꯄꯤ꯫ "ꯃꯃꯥꯒꯤ ꯊꯣꯏꯊꯣꯏꯕꯤ, ꯁꯦ, ꯁꯦ, ꯃꯃꯥꯗ ꯌꯦꯡꯉꯨꯁꯦ꯫" ꯑꯉꯥꯡ ꯑꯗꯨ ꯃꯁꯥ ꯊꯛ ꯊꯛ ꯅꯤꯛꯂꯦ꯫ ꯃꯆꯥꯒꯤ ꯃꯇꯧꯗ ꯎꯄꯥꯏ ꯂꯩꯇ ꯀꯣꯟꯁꯤꯟꯖꯩ, ꯑꯗꯨꯒ ꯀꯞꯄꯤ꯫ ꯃꯇꯝ ꯂꯩꯇꯕꯅ ꯀꯞꯂꯤꯕꯗꯨ ꯊꯨꯅꯃꯛ ꯈꯥꯝꯖꯤꯟꯖꯩ꯫ ꯃꯈꯣꯜ ꯅꯤꯛꯅ ꯃꯆꯥꯗ ꯍꯥꯏꯖꯩ꯫ "ꯏꯃꯥꯒꯤ ꯏꯕꯦꯝꯃ, ꯑꯁꯨꯛ ꯇꯣꯜꯂꯤꯗ ꯏꯃꯥ ꯏꯆꯥꯒꯤ ꯄꯨꯟꯁꯤꯁꯦ꯫ ꯇꯥꯃꯣ, ꯅꯪ ꯂꯥꯛꯑꯣ꯫ ꯑꯩ ꯌꯥꯝ ꯋꯥꯔꯦ꯫ ꯑꯩ ꯌꯥꯝꯅ ꯋꯥꯔꯦ꯫ ꯅꯪ ꯂꯥꯛꯑꯣꯕ꯫ ꯏꯃꯥ ꯏꯆꯥꯒꯤ ꯑꯀꯤꯕꯁꯦ ꯀꯣꯛꯍꯜꯂꯔꯣꯕ ꯅꯪꯕꯣ꯫ ꯏꯃꯥꯒꯤ ꯏꯕꯦꯝꯃ, ꯏꯃꯥꯒꯤ ꯊꯣꯏꯊꯣꯏꯕꯤ, ꯏꯃꯥ ꯂꯥꯜꯂꯦ꯫ ꯏꯃꯥꯅ ꯏꯆꯥꯕꯨ ꯆꯤꯔꯕ ꯃꯇꯝꯁꯤꯗ ꯏꯆꯥꯕꯨ ꯏꯊꯥꯗ ꯀꯣꯟꯁꯤꯟꯗꯨꯅ ꯊꯝꯕꯁꯨ ꯏꯃꯥꯅ ꯉꯝꯗ꯭ꯔꯦ꯫ ꯅꯪ ꯏꯃꯥꯕꯨꯗꯤ ꯉꯥꯛꯎꯀꯣ꯫ ꯑꯀꯤꯕ, ꯁꯥꯊꯤꯔꯕ ꯇꯥꯏꯕꯪ ꯑꯁꯤꯗ ꯏꯃꯥꯅ ꯏꯆꯥꯕꯨ ꯏꯊꯥꯗ ꯀꯣꯟꯁꯤꯟ, ꯑꯀꯤꯕ ꯀꯣꯛꯂꯨ ꯍꯥꯏꯕꯒꯤ ꯊꯧꯅꯥꯗꯣ ꯏꯃꯥꯗ ꯂꯣꯏꯅꯗ꯭ꯔꯦ꯫" ꯃꯤꯀꯨꯞ ꯑꯗꯨꯗ ꯋꯥꯈꯜ ꯑꯃ ꯂꯥꯛꯏ꯫ ꯃꯅꯤꯡ ꯍꯟꯗꯨꯅ ꯅꯨꯄꯥꯁꯤꯡ ꯑꯗꯨꯅ ꯇꯥꯟꯅꯔꯛꯈꯤꯕ ꯑꯗꯣꯝꯗ ꯂꯩꯗꯨꯅ ꯍꯟꯗꯨꯅ ꯌꯦꯡꯈꯤ꯫ ꯑꯗꯨꯒ ꯃꯆꯥꯗ ꯇꯞꯅ ꯏꯪꯊꯅ ꯀꯧꯏ, "ꯆꯥ ꯊꯣꯏꯕꯤ, ꯊꯣꯏꯊꯣꯏꯕꯤ!" ꯑꯉꯥꯡ ꯑꯗꯨ ꯃꯃꯥꯕꯨ ꯌꯦꯡꯈꯠꯆꯩ꯫ ꯃꯆꯥꯒꯤ ꯃꯥꯏꯊꯣꯡ ꯎꯔꯒ ꯀꯞꯅꯤꯡꯕ ꯍꯦꯜꯂꯤ, ꯑꯗꯨꯕꯨ ꯈꯥꯡꯖꯤꯜꯂꯤ꯫ "ꯀꯞꯀꯅꯨ, ꯏꯆꯥꯅ ꯀꯞꯄ ꯄꯛꯆꯗꯦ꯫" "ꯃꯃꯥ, ꯑꯩ ꯌꯥꯝ ꯀꯤꯖꯩꯌꯦ꯫" "ꯀꯤꯒꯅꯨ, ꯃꯃꯥ ꯂꯩꯔꯤꯁꯤꯗꯤ," ꯍꯥꯏꯅ ꯍꯥꯏꯅ ꯈꯣꯟꯖꯦꯜ ꯅꯤꯛꯂꯛꯂꯦ꯫ "ꯃꯃꯥ, ꯃꯃꯥ ꯋꯥ ꯍꯥꯏꯒꯦꯁꯦ, ꯇꯥꯕ꯭ꯔꯥ, ꯆꯥ ꯊꯣꯏꯕꯤ?" "ꯅꯪ ꯃꯃꯥꯁꯦ ꯅꯨꯡꯁꯤꯕ꯭ꯔꯥ?" ꯑꯉꯥꯡ ꯑꯗꯨ ꯃꯃꯥꯗ ꯅꯤꯡꯉꯛ ꯅꯤꯡꯉꯛ ꯌꯦꯡꯖꯔꯛꯏ꯫ "ꯈꯨꯝꯃꯣ, ꯃꯃꯥꯁꯦ ꯅꯨꯡꯁꯤꯕ꯭ꯔꯥ?" "ꯅꯨꯡꯁꯤꯌꯦ ꯃꯃꯥ꯫" "ꯀꯌꯥꯝ ꯅꯨꯡꯁꯤ? ꯈꯨꯝꯃꯨꯁꯦ, ꯊꯣꯏꯊꯣꯏꯕꯤ, ꯃꯃꯥꯁꯦ ꯀꯌꯥꯝ ꯅꯨꯡꯁꯤꯒꯦ?" "ꯃꯃꯥ, ꯍꯥꯎ, ꯃꯃꯥ ꯃꯌꯥꯝ ꯅꯨꯡꯁꯤ꯫ ꯃꯃꯥ ꯀꯞꯄ ꯑꯩ ꯅꯨꯡꯉꯥꯏꯇꯦ, ꯀꯞꯀꯅꯨꯕ꯫" ꯁꯤ ꯍꯥꯏꯅ ꯍꯥꯏꯅ ꯃꯈꯨꯠ ꯃꯆꯥ ꯑꯗꯨ ꯇꯤꯡꯊꯣꯛꯂꯛꯇꯨꯅ ꯃꯃꯥꯒꯤ ꯃꯥꯏꯊꯣꯡꯗ ꯄꯛꯂꯤꯕ ꯄꯤꯁꯤꯡ ꯑꯗꯨ ꯁꯦꯡꯕꯣꯏ ꯁꯦꯡꯗꯕꯣꯏ ꯇꯩꯊꯣꯛꯆꯩ꯫ "ꯀꯞꯄꯔꯣꯏ, ꯃꯃꯥ ꯀꯞꯄꯔꯣꯏ꯫ ꯊꯣꯏꯊꯣꯏꯕꯤ, ꯏꯃꯥꯅ ꯍꯥꯏꯔꯤꯕ ꯋꯥꯁꯦ ꯅꯪ ꯃꯨꯟꯅ ꯇꯥꯎꯀꯣ꯫ ꯃꯃꯥ ꯁꯤꯗ ꯆꯠꯈꯤ꯫ ꯅꯪꯗꯤ ꯊꯣꯛꯂꯛꯄ ꯌꯥꯗꯦ꯫ ꯑꯁꯤꯗ ꯑꯗꯨꯝ ꯂꯩꯗꯧꯅꯤ, ꯐꯝꯗꯧꯅꯤꯀꯣ꯫ ꯃꯤꯅ ꯎꯗꯅꯕ ꯂꯣꯠꯇꯧꯅꯤ꯫ ꯈꯪꯉꯕ꯭ꯔꯥ ꯃꯃꯥꯒꯤ ꯋꯥꯁꯦ?" "ꯃꯥ, ꯅꯪ ꯆꯠꯈꯤꯅꯨ, ꯑꯩ ꯀꯤꯖꯩꯌꯦ꯫" "ꯃꯃꯥ ꯑꯃꯨꯛ ꯂꯥꯛꯀꯅꯤ꯫ ꯑꯗꯨꯕꯨ ꯅꯪ ꯁꯤꯗ ꯇꯨꯃꯤꯟ ꯐꯝꯗꯧꯅꯤꯀꯣ꯫ ꯈꯪꯕ꯭ꯔꯥ, ꯊꯣꯏꯊꯣꯏꯕꯤ?" ꯑꯉꯥꯡꯗꯨ ꯃꯀꯣꯛ ꯅꯣꯝꯃꯤ, ꯃꯆꯥꯕꯨ ꯈꯖꯤꯛ ꯆꯪꯁꯤꯟ ꯐꯝꯍꯜꯂꯤ꯫ ꯃꯆꯥꯒꯤ ꯃꯀꯣꯛꯇ ꯅꯨꯡꯁꯤꯅ ꯆꯨꯞꯄꯤ, ꯃꯆꯥꯕꯨ ꯃꯅꯝ ꯅꯝꯕꯤ, ꯑꯗꯨꯒ ꯑꯃꯨꯛꯇꯪ ꯆꯦꯠꯅ ꯀꯣꯟꯁꯤꯟꯖꯩ꯫ ꯃꯃꯥꯗꯣ ꯀꯞꯂꯦ꯫ ꯆꯤꯛꯂꯕ, ꯊꯦꯡꯂꯕ ꯑꯍꯤꯡ ꯑꯗꯨꯗ ꯃꯆꯥꯕꯨ ꯎ ꯃꯔꯨꯝ ꯑꯗꯨꯗ ꯊꯝꯂꯝ ꯆꯦꯟꯈꯤ꯫ ꯌꯥꯝꯅ ꯊꯨꯅ ꯃꯆꯥꯕꯨ ꯍꯨꯟꯗꯣꯛꯂꯝ꯫ ꯃꯤꯀꯨꯞ ꯐꯥꯗꯦ, ꯅꯨꯄꯥ ꯃꯔꯤ ꯃꯉꯥꯁꯨ ꯇꯤꯂꯣꯅ ꯆꯦꯟꯈꯤꯕ ꯑꯗꯣꯝꯗ ꯇꯥꯟꯅꯗꯨꯅ ꯆꯦꯟꯈꯤꯕ꯫ ꯊꯣꯏꯊꯣꯏꯕꯤ ꯀꯤꯅ ꯀꯥꯆꯤꯟꯗ ꯆꯪꯁꯤꯟꯈꯤ꯫ ꯐꯥꯈ꯭ꯔꯦ꯫ ꯅꯨꯄꯥ ꯃꯉꯥꯅꯤ, ꯈꯨꯜ ꯑꯗꯨꯒꯤ ꯉꯥꯎꯁꯤꯟꯅꯕꯗ ꯂꯝꯕꯥ ꯂꯩꯇ꯭ꯔꯕ ꯉꯥꯛꯇꯅꯤ꯫ ꯑꯃꯨꯛꯇꯪꯗꯤ ꯍꯥꯏꯗꯨꯅ ꯇꯤꯂꯣꯒꯤ ꯑꯆꯦꯡꯕ ꯉꯥꯏꯗꯨꯅ ꯂꯥꯛꯈꯤꯕꯅꯤ꯫ "ꯊꯥꯗꯣꯛꯑꯣ, ꯊꯥꯗꯣꯛꯑꯣ ꯍꯥꯏꯕꯅꯦ, ꯊꯥꯗꯣꯛꯑꯣ!" ꯅꯨꯄꯥ ꯑꯃꯅ, "ꯃꯁꯤ ꯌꯥꯝ ꯐꯥꯎꯔꯤꯅꯦ꯫ ꯃꯤꯒꯤ ꯃꯋꯥ ꯑꯣꯏꯈ꯭ꯔꯕ ꯈꯣꯒꯦꯟꯕꯨ ꯉꯥꯏꯔꯤꯕꯅꯤ ꯁꯥꯗꯨꯅ ꯑꯅꯝ ꯌꯥꯝꯅ ꯀꯜꯂꯤꯅꯦ ꯃꯁꯦ꯫ ꯍꯥꯏ, ꯇꯣꯝꯕꯤ, ꯃꯁꯤ ꯆꯤꯡꯉꯨ꯫ ꯑꯁꯨꯛ ꯑꯅꯝ ꯀꯟꯕ꯫ ꯑꯩꯈꯣꯏꯕꯨ ꯀꯔꯤꯁꯨ ꯅꯠꯇꯕꯗ ꯋꯥꯍꯟꯕ ꯈꯪꯒꯅꯤ꯫" "ꯊꯥꯗꯣꯛꯑꯣ ꯍꯥꯏꯕꯅꯦ, ꯊꯥꯗꯣꯛꯑꯣ꯫ ꯗꯥ ꯇꯣꯝꯕꯤ, ꯑꯗꯨꯝꯅ ꯇꯧꯅꯨꯕ꯫ ꯑꯩꯁꯦ ꯅꯆꯜꯅꯦ꯫ ꯈꯨꯜ ꯑꯁꯤꯗ ꯄꯨꯟꯅ ꯆꯥꯎꯃꯤꯟꯅꯔꯛꯄꯅꯦ꯫ ꯑꯗꯨꯝ ꯇꯧꯕꯤꯅꯨꯕ꯫" "ꯍꯣꯏꯅꯦ, ꯍꯣꯏꯅꯦ, ꯄꯨꯟꯅ ꯆꯥꯎꯃꯤꯟꯅꯔꯛꯄꯅꯦ꯫ ꯑꯃꯨꯛ ꯄꯨꯟꯅ ꯅꯨꯡꯉꯥꯏꯃꯤꯟꯅꯁꯤ, ꯍꯤꯡꯃꯤꯟꯅꯁꯤ ꯍꯥꯏꯕꯅꯦ꯫ ꯃꯁꯤꯗ ꯅꯪꯅ ꯌꯥꯗꯕꯁꯨ ꯌꯥꯔꯣꯏ꯫ ꯑꯅꯝ ꯀꯟꯒꯅꯨ ꯇꯤꯂꯣ꯫" "ꯇꯣꯝꯕꯤ, ꯀꯨꯏꯅ ꯄꯟꯊꯔꯣꯏꯁꯦ꯫ ꯅꯣꯡꯁꯦ ꯉꯥꯟꯈꯤꯕꯅ ꯍꯥꯜꯂꯅꯤ꯫ ꯊꯕꯛ ꯍꯧꯁꯦ꯫" "ꯅꯠꯇꯦ, ꯑꯗꯨꯝꯅ ꯇꯧꯕꯤꯅꯨ꯫ ꯑꯩꯁꯦ ꯅꯆꯜꯅꯤ ꯈꯟꯕꯤꯌꯨꯕ꯫" "ꯏꯆꯜꯅꯤ ꯈꯟꯕꯗꯤ ꯀꯃꯥꯏ ꯉꯝꯅꯤ ꯇꯤꯂꯣ? ꯅꯨꯄꯤꯅꯤ ꯈꯟꯒꯦ꯫ ꯑꯗꯨ ꯑꯣꯏꯔꯗꯤ ꯉꯝꯒꯅꯤ꯫ ꯀꯅꯥꯅ ꯍꯥꯏ ꯅꯪꯕꯨ ꯑꯗꯨꯛꯅ ꯁꯛ ꯐꯖꯧ ꯍꯥꯏꯗꯦ? ꯅꯪꯅ ꯐꯖꯔꯝꯕꯒꯤ ꯑꯩꯁꯨ ꯉꯥꯎꯔꯤꯗꯅ, ꯑꯣꯏꯔꯤꯗꯅ ꯑꯣꯛꯇꯕ꯫ ꯅꯐꯝꯗ ꯑꯣꯛꯇꯕ ꯑꯣꯏꯕꯗꯤ ꯑꯩ ꯑꯀꯤꯕꯁꯨ ꯂꯩꯇꯦ꯫ ꯁꯦ, ꯑꯩꯅ ꯍꯥꯏꯕ ꯌꯥꯎ꯫ ꯑꯗꯨꯅ ꯐꯒꯅꯤ ꯇꯤꯂꯣ꯫ ꯄꯨꯟꯁꯤꯁꯦ ꯑꯋꯥꯕ ꯌꯥꯎꯗ ꯅꯨꯡꯉꯥꯏꯅ ꯍꯤꯡꯃꯤꯟꯅꯁꯤ꯫ ꯅꯪꯒꯤꯁꯨ ꯃꯇꯦꯡ ꯌꯥꯝꯅ ꯇꯧꯒꯅꯤꯅꯦ ꯑꯩꯅ꯫" "ꯑꯗꯨꯝꯅ ꯇꯧꯕꯤꯅꯨꯕ꯫ ꯑꯩ ꯏꯕꯨꯡꯁꯤꯡꯒꯤ ꯈꯣꯡ ꯄꯥꯏꯗꯨꯅ ꯍꯥꯏꯖꯒꯦ, ꯅꯆꯜꯕꯨ ꯊꯥꯗꯣꯛꯄꯤꯌꯨꯕ꯫" ꯑꯁꯨꯝꯅ ꯇꯤꯂꯣꯕꯨ ꯅꯝꯖꯥ ꯅꯝꯊꯦꯛꯄꯤꯔꯦ꯫ ꯃꯌꯥꯝ ꯆꯪꯗꯨꯅ ꯅꯨꯄꯤ ꯑꯣꯏꯕꯤꯒꯤ ꯏꯀꯥꯏ ꯈꯨꯝꯅꯕ ꯍꯟꯖꯤꯟ ꯍꯟꯖꯤꯟ ꯃꯥꯡꯍꯟꯕꯤꯔꯦ꯫ ꯇꯤꯂꯣꯕꯨ ꯀꯔꯤꯁꯨ ꯅꯠꯇ꯭ꯔꯒꯨꯝ ꯄꯦꯟꯅ ꯁꯥꯟꯅꯕꯤꯔꯕ ꯃꯇꯨꯡꯗ ꯃꯈꯣꯏ ꯅꯨꯄꯥꯁꯤꯡ ꯑꯗꯨꯅ ꯇꯤꯂꯣꯕꯨ ꯂꯩꯃꯥꯏꯗ ꯆꯤꯡꯗꯨꯅ ꯄꯨꯔꯛꯄꯗꯨ ꯎ ꯃꯔꯨꯝꯗ ꯂꯣꯠꯍꯧꯕꯤ ꯄꯤꯛꯂꯤꯕꯤ ꯃꯆꯥꯅ ꯎꯔꯕꯗ ꯑꯀꯤꯕꯗ ꯃꯁꯥ ꯄꯨꯝꯕ ꯊꯛ ꯊꯛ ꯅꯤꯛꯂꯦ꯫ ꯇꯤꯂꯣ ꯋꯥꯈꯜ ꯃꯥꯡꯕꯗꯤ ꯑꯣꯏꯗ꯭ꯔꯤ, ꯑꯗꯨꯕꯨ ꯋꯥꯕꯅ ꯅꯥꯍꯩꯔꯦ꯫ ꯆꯤꯡꯂꯝꯕ ꯂꯦꯞꯈꯤ꯫ ꯂꯩꯃꯥꯏꯗ ꯎꯞꯇꯨꯅ ꯇꯥꯔꯤꯕ ꯇꯤꯂꯣꯒꯤ ꯃꯥꯏꯊꯣꯡ ꯏꯍꯤꯡ ꯅꯥꯍꯤꯡ ꯁꯥꯔꯦ, ꯈꯞ ꯈꯞ ꯆꯤꯡꯂꯦ꯫ ꯃꯆꯥꯅ ꯂꯩꯍꯧꯕ ꯃꯥꯏꯀꯩ ꯑꯗꯣꯝꯗ ꯉꯝꯕꯣꯏ ꯉꯝꯗꯕꯣꯏ ꯌꯦꯡꯖꯔꯛꯏ꯫ ꯎꯔꯦ ꯃꯆꯥꯒꯤ ꯃꯇꯧ ꯄꯨꯝꯕ꯫ ꯑꯀꯤꯕꯅ ꯃꯁꯥ ꯊꯛ ꯊꯛ ꯅꯤꯛꯂꯤꯕ ꯃꯄꯤꯅ ꯃꯥꯏꯊꯣꯡ ꯅꯨꯡꯁꯤꯕꯤ ꯃꯆꯥ ꯑꯗꯨꯗ ꯄꯨꯝꯂꯨꯞ ꯂꯨꯞꯂꯦ꯫ ꯃꯆꯥꯅ ꯃꯥꯕꯨ ꯀꯧꯔꯛꯂꯕꯗꯤ ꯍꯥꯏꯗꯨꯅ ꯀꯤꯖꯕ ꯄꯣꯛꯂꯦ꯫ ꯑꯗꯨꯝꯅ ꯈꯨꯗꯛꯇꯨꯗ ꯃꯆꯥꯅ ꯃꯥꯕꯨ ꯀꯧꯔꯛꯂꯕ ꯁꯥꯁꯤꯡ ꯑꯗꯨꯅ ꯃꯆꯥꯕꯨꯁꯨ ꯁꯣꯏꯗꯅ ꯍꯥꯠꯀꯦ ꯍꯥꯏꯔꯛꯀꯅꯤ꯫ ꯏ ꯇꯩꯔꯕ ꯃꯈꯨꯠ ꯑꯗꯨ ꯁꯣꯜꯂꯤ ꯁꯣꯜꯂꯤ ꯄꯨꯈꯠꯂꯛꯇꯨꯅ ꯃꯆꯤꯜ ꯃꯄꯥꯗ ꯊꯝꯃꯤ, ꯇꯨꯃꯤꯟ ꯂꯩꯌꯨ ꯍꯥꯏꯕꯒꯨꯝ꯫ ꯃꯃꯥꯒꯤ ꯏꯪꯒꯤꯠ ꯐꯖꯅ ꯈꯪꯂꯕꯤ ꯃꯆꯥ ꯊꯣꯏꯊꯣꯏꯕꯤ ꯇꯨꯃꯤꯟꯅ ꯂꯩꯈꯤ꯫ ꯃꯆꯥꯕꯨ ꯑꯃꯨꯛꯇꯪ ꯅꯨꯡꯁꯤꯅ ꯌꯦꯡꯖꯩ ꯃꯣꯃꯣꯟ ꯅꯣꯛꯅ꯫ ꯑꯗꯨꯗꯒꯤ ꯋꯥꯈꯜ ꯃꯥꯡꯗꯨꯅ ꯂꯩꯃꯥꯏꯗ ꯃꯃꯥꯏ ꯎꯞꯁꯤꯟ ꯁꯣꯔ ꯍꯣꯟꯗ ꯇꯥꯈ꯭ꯔꯦ꯫ ꯀꯅꯥꯅꯁꯨ ꯎꯕꯤꯔꯔꯣꯏꯗꯕ ꯃꯤꯀꯨꯞ ꯑꯗꯨꯒꯤ ꯇꯤꯂꯣꯒꯤ ꯃꯤꯠꯂꯨ ꯄꯤꯔꯥꯡꯁꯨ ꯇꯞꯅ ꯆꯦꯟꯊꯔꯛꯈꯤ꯫ ꯑꯦ, ꯇꯣꯝꯕꯤ, ꯏꯇꯥꯎꯁꯥ, ꯅꯨꯄꯤꯁꯦ ꯁꯤꯔ ꯃꯥꯜꯂꯦ, ꯁꯣꯔ ꯍꯣꯟꯈꯤꯗ꯭ꯔꯦ꯫ ꯀꯔꯤ ꯍꯥꯏꯕ? ꯑꯦ, ꯁꯣꯝꯗ, ꯁꯣꯝꯗ ꯄꯨꯁꯤ, ꯂꯧꯕꯨꯛꯁꯤꯗ ꯍꯦꯛꯇ ꯄꯨꯊꯔꯁꯤ꯫ ꯃꯈꯣꯡꯁꯦ, ꯃꯈꯣꯡꯁꯦ ꯄꯥꯏꯔꯣ꯫ ꯁꯤꯕꯨ ꯍꯌꯦꯡ ꯕꯦꯔꯥ ꯀꯥꯔꯛꯑꯣꯏꯗ꯭ꯔꯣ ꯇꯧꯔꯤꯁꯤꯕꯣ? ꯑꯩꯕꯨ꯫ ꯌꯥꯔꯦꯗ, ꯅꯨꯄꯤ ꯃꯆꯥ ꯑꯁꯤꯒꯤ ꯅꯪꯅ ꯀꯤꯔꯤꯕ? ꯈꯨꯜꯗꯒꯤ ꯏꯟꯊꯣꯛꯂꯕꯤꯁꯦ꯫ ꯑꯗꯨꯕꯨ ꯃꯤ ꯍꯥꯠꯂꯤꯕꯅꯤꯅ꯫ ꯌꯥꯔꯦ, ꯃꯗꯨꯒꯤ ꯃꯇꯝ ꯅꯠꯇꯦ꯫ ꯑꯁꯤꯕꯁꯦ ꯑꯁꯤꯗ ꯁꯨꯝ ꯍꯨꯟꯗꯣꯛꯂꯝꯂꯁꯤ꯫ ꯑꯗꯨꯅ ꯐꯔꯅꯤ꯫ ꯑꯦ, ꯉꯥꯏꯈꯣ, ꯀꯩꯅꯣ? ꯃꯉꯥꯜ ꯑꯁꯦ ꯃꯤ ꯑꯃ ꯂꯥꯛ ꯃꯥꯜꯂꯤꯅꯦ꯫ ꯂꯣꯠꯂꯨꯅꯦ꯫ ꯉꯥꯏꯈꯣ, ꯁꯤꯕꯨ ꯑꯩꯈꯣꯏꯅ ꯇꯧꯈ꯭ꯔꯤꯕꯁꯤꯡꯗꯣ ꯂꯣꯏꯅ ꯎꯈꯤꯕ ꯖꯥꯠꯂꯣ? ꯉꯥꯏꯈꯣ, ꯌꯦꯡꯈꯤꯁꯤ꯫ ꯃꯩꯉꯥꯜꯁꯤ ꯑꯅꯤ ꯑꯣꯏꯅ ꯎꯏ꯫ ꯑꯇꯣꯞꯄ ꯒꯥꯔꯤ ꯑꯃꯁꯨ ꯊꯥꯞꯅ ꯈꯥꯝꯂꯤꯁꯦ ꯃꯅꯨꯡꯒꯤ ꯃꯤ ꯑꯣꯏꯔꯝꯂꯗꯤ ꯑꯩꯈꯣꯏ ꯂꯣꯏꯒꯅꯤ꯫ ꯑꯗꯨꯅ ꯐꯔꯦ꯫ ꯑꯁꯤꯒꯤ ꯆꯔꯨ ꯄꯩꯔꯤꯁꯤꯗꯅꯦ, ꯑꯁꯤꯗ ꯂꯨꯝꯁꯤꯁꯦ꯫ ꯑꯦ, ꯂꯨꯝꯃꯒ ꯂꯩꯔꯤꯉꯩ ꯐꯥꯈꯤꯕꯅ ꯍꯥꯜꯂꯗꯤ ꯀꯝꯗꯧꯕ? ꯁꯤꯗꯤ ꯑꯩꯈꯣꯏ ꯃꯐꯝꯁꯦ ꯊꯥꯗꯣꯛꯄꯅ ꯐꯒꯅꯤ ꯈꯜꯂꯦ ꯑꯩꯗꯤ꯫ ꯅꯤꯁꯥꯅ ꯈꯟꯊꯕ ꯉꯝꯗ꯭ꯔꯕ ꯑꯁꯥ ꯃꯉꯥꯗꯨ ꯃꯊ꯭ꯋꯥꯏꯇꯕꯨ ꯍꯤꯡꯂꯕꯗꯤ ꯈꯟꯗꯨꯅ ꯃꯐꯝꯗꯨ ꯊꯥꯗꯣꯛꯇꯨꯅ ꯆꯦꯟꯈ꯭ꯔꯦ꯫ ꯃꯩ ꯃꯉꯥꯜ ꯑꯗꯨ ꯑꯃꯅ ꯑꯄꯤꯁꯛꯀꯤ ꯁꯥꯏꯀꯜ ꯃꯃꯥꯡꯗ ꯊꯦꯠꯂꯤꯕ ꯇꯣꯔꯆ ꯂꯥꯏꯠ ꯃꯉꯥꯜꯅꯤ, ꯑꯗꯨꯒ ꯑꯃꯗꯤ ꯊꯥꯞꯅ ꯒꯥꯔꯤ ꯑꯆꯧꯕꯒꯤ ꯃꯩꯉꯥꯜꯅꯤ꯫ ꯊꯕꯛ ꯆꯠꯂꯨꯕꯗꯒꯤ ꯑꯄꯤꯁꯛ ꯃꯄꯥꯜ ꯊꯣꯛꯀꯦ ꯍꯥꯏꯗꯨꯅ ꯃꯐꯝꯗꯨꯗ ꯂꯦꯞꯄꯅꯤ꯫ ꯂꯩꯔꯤꯕ ꯎ ꯄꯥꯝꯕꯤ ꯑꯗꯨꯒꯤ ꯃꯅꯥꯛꯇ ꯆꯪꯁꯤꯜꯂꯛꯏ꯫ ꯃꯃꯤ ꯁꯥꯃꯤ ꯀꯔꯤꯅꯣꯃ ꯂꯩꯕꯗꯧꯅ ꯇꯧꯔꯛꯄꯗꯨꯗ ꯏꯈꯪ ꯈꯪꯅ ꯃꯅꯤꯡ ꯍꯜꯂꯤ꯫ ꯃꯨꯟꯅ ꯌꯦꯡꯁꯤꯜꯂꯨꯕꯗ ꯑꯉꯥꯡ ꯑꯃ ꯂꯩꯃꯥꯏꯗ ꯋꯥꯈꯜ ꯃꯥꯡꯗꯨꯅ ꯇꯥꯔꯝꯕꯗꯨ ꯎꯕꯗ, "ꯑꯦ, ꯀꯔꯤꯅꯣ ꯃꯁꯤꯗꯤ?" ꯍꯥꯏꯅ ꯍꯥꯏꯅ ꯃꯣꯕꯥꯏꯜꯒꯤ ꯐ꯭ꯂꯥꯁ ꯂꯥꯏꯠ ꯊꯥꯟꯕꯗ ꯎꯔꯦ ꯑꯉꯥꯡ ꯑꯗꯨꯒꯤ ꯃꯁꯛꯇꯣ꯫ ꯃꯤꯀꯨꯞ ꯑꯗꯨꯗ ꯀꯅꯥꯒꯨꯝꯕ ꯈꯔ ꯆꯦꯟꯈꯤꯕꯒꯤ ꯁꯥꯃꯤꯜ ꯈꯖꯤꯛ ꯐꯪꯕꯗ ꯎ ꯃꯔꯨꯝ ꯑꯗꯨꯗ ꯊꯩꯖꯤꯜꯂꯤ꯫ ꯂꯣꯟꯅ ꯌꯦꯡꯉꯤ, ꯅꯨꯄꯥ ꯃꯔꯤ ꯃꯉꯥ ꯂꯧꯕꯨꯛ ꯑꯗꯣꯝꯗꯒꯤ ꯆꯦꯟꯈꯠꯂꯛꯄꯗꯨ ꯎꯏ꯫ ꯇꯥꯔꯤꯕ ꯑꯉꯥꯡ ꯑꯗꯨ ꯀꯣꯟꯁꯤꯟꯕꯤ ꯑꯃꯨꯛ ꯆꯤꯡꯅꯔꯛꯇꯨꯅ ꯑꯉꯥꯡ ꯑꯗꯨ ꯃꯐꯝ ꯑꯗꯨꯋꯥꯏꯗ ꯅꯤꯡꯊꯤꯅ ꯊꯝꯂꯝ ꯇꯥꯟꯖꯥ ꯌꯦꯡꯗꯨꯅ ꯂꯧꯕꯨꯛꯂꯣꯝꯗ ꯆꯦꯟꯊꯔꯛꯏ꯫ ꯃꯥꯒꯤ ꯁꯥꯏꯀꯜꯗ ꯊꯦꯠꯂꯤꯕ ꯇꯣꯔꯆ ꯂꯥꯏꯠꯇꯨ ꯊꯥꯟꯗꯨꯅ ꯎꯔꯦ ꯇꯤꯂꯣꯅ ꯃꯐꯤ ꯃꯔꯣꯜ ꯅꯤꯌꯣꯝ ꯆꯨꯝꯗ ꯇꯥꯗꯨꯅ ꯂꯩꯔꯤꯕꯗꯣ꯫ "ꯇꯤꯂꯣ, ꯀꯔꯤꯅꯣ? ꯀꯔꯤꯅꯣ ꯅꯪꯅ ꯇꯧꯔꯝꯂꯤꯕꯁꯤꯕꯣ?" ꯅꯨꯡꯁꯤꯖꯈꯤꯕꯅꯤ ꯃꯇꯝ ꯑꯗꯨꯗ ꯑꯕꯤꯁꯛꯅ ꯀꯅꯥꯁꯨ ꯊꯣꯛꯅꯗ꯭ꯔꯕꯤ ꯃꯃꯥ ꯃꯆꯥ ꯑꯗꯨꯕꯨ꯫ ꯑꯗꯨꯅꯁꯨ ꯂꯣꯟꯅ ꯂꯣꯟꯅ ꯂꯥꯛꯇꯨꯅ ꯌꯦꯡꯖꯈꯤꯕꯅꯤ ꯃꯃꯥ ꯃꯆꯥꯒꯤ ꯃꯇꯧ ꯀꯌꯥ꯫ ꯇꯤꯂꯣꯒꯤ ꯈꯨꯗꯥꯡ ꯄꯥꯏꯔꯨꯕꯗ ꯁꯣꯔ ꯂꯩꯔꯤ ꯈꯪꯂꯛꯏ꯫ ꯌꯥꯝꯅ ꯊꯨꯅ ꯃꯐꯤ ꯁꯦꯝꯖꯤꯟꯕꯤ, ꯑꯗꯨꯒ ꯊꯥꯡꯗꯨꯅ ꯄꯨꯔꯛꯂꯦ꯫ ꯑꯉꯥꯡ ꯑꯗꯨꯅ ꯂꯩꯍꯧꯕ ꯑꯗꯣꯝꯗ ꯂꯥꯛꯄꯅꯤ, ꯑꯗꯨꯕꯨ ꯉꯛꯈ꯭ꯔꯦ ꯑꯕꯤꯁꯛ꯫ ꯍꯧꯖꯤꯛ ꯉꯥꯏꯍꯥꯛꯀꯤ ꯃꯃꯥꯡꯗ ꯂꯩꯍꯧꯕꯤ ꯑꯉꯥꯡ ꯑꯗꯨ ꯂꯩꯔꯝꯗ꯭ꯔꯦ꯫ ꯑꯀꯣꯏꯕꯗ ꯀꯣꯏꯂꯩ ꯂꯩꯗꯨꯅ ꯌꯦꯡꯉꯤ꯫ ꯊꯥꯞꯅ ꯒꯥꯔꯤ ꯑꯆꯧꯕ ꯑꯃ ꯌꯥꯡꯅ ꯊꯧꯗꯨꯅ ꯆꯠꯈꯤꯕꯗꯨ ꯎꯔꯦ꯫ ꯋꯥꯔꯤ ꯂꯤꯕ ꯂꯣꯏꯔꯛꯄꯗ ꯈꯣꯒꯦꯟꯅ ꯈꯪꯅꯤꯡꯅ, "ꯑꯕꯤꯁꯛ, ꯑꯉꯥꯡ ꯑꯗꯣ ꯀꯗꯥꯏꯗ ꯂꯩꯈ꯭ꯔꯦ? ꯑꯕꯤꯁꯛ, ꯑꯉꯥꯡ ꯑꯗꯣ ꯀꯗꯥꯏꯗ ꯂꯩꯈ꯭ꯔꯦ? ꯍꯥꯏꯌꯨ, ꯑꯉꯥꯡ ꯑꯗꯣ ꯍꯧꯖꯤꯛꯁꯨ ꯂꯩꯔꯤꯕ ꯅꯠꯇ꯭ꯔꯥ?" "ꯄꯥꯈꯠꯄꯤꯈꯤꯅꯨ ꯁꯥꯔ, ꯑꯉꯥꯡ ꯑꯗꯣ ꯍꯧꯖꯤꯛꯁꯨ ꯂꯩꯔꯤ꯫" ꯈꯣꯒꯦꯟ ꯁꯣꯔ ꯁꯥꯡꯅ ꯍꯣꯟꯇꯣꯛꯆꯩ, ꯃꯄꯤ ꯇꯞꯅ ꯇꯥꯔꯛꯏ꯫ "ꯀꯔꯤ? ꯑꯩꯒꯤ ꯏꯆꯥ? ꯑꯩꯒꯤ ꯇꯤꯂꯣ? ꯑꯩꯒꯤ ꯇꯤꯂꯣꯒ ꯑꯩꯒꯒꯤ ꯏꯆꯥ ꯂꯩꯔꯕꯀꯣ? ꯑꯕꯤꯁꯛ, ꯑꯩꯅ ꯅꯪꯕꯨ ꯌꯥꯝꯅ ꯂꯥꯟꯅ ꯂꯧꯔꯨꯕ ꯑꯄꯪꯕ ꯋꯥꯈꯜꯅꯤ꯫ ꯑꯩ ꯂꯥꯜꯂꯦ, ꯑꯩ ꯂꯥꯜꯂꯦ ꯑꯕꯤꯁꯛ, ꯑꯩ ꯂꯥꯜꯂꯦ꯫" "ꯅꯠꯇꯦ, ꯅꯠꯇꯦ ꯁꯥꯔ, ꯑꯗꯨꯝꯅ ꯇꯥꯛꯄꯤꯒꯅꯨ꯫ ꯃꯇꯝ ꯑꯗꯨꯗ ꯃꯃꯥ ꯃꯆꯥꯅ ꯀꯌꯥ ꯌꯥꯝꯅ ꯋꯥꯔꯝꯒꯗꯕ꯫ ꯃꯈꯣꯏꯒꯤꯗꯃꯛꯇ ꯂꯦꯞꯄꯤꯒꯗꯕ ꯃꯇꯝ ꯑꯗꯨꯗ ꯑꯩꯅꯗꯤ ꯋꯥꯔꯧꯗꯨꯅ ꯂꯩꯔꯨꯕ꯫ ꯑꯣ, ꯄꯪꯉꯤꯗ ꯑꯩꯁꯦ꯫ ꯑꯕꯤꯁꯛ, ꯑꯩꯁꯦ ꯇꯤꯂꯣꯒꯤ ꯃꯐꯝꯗꯗꯤ ꯀꯣꯛꯄ ꯉꯝꯂꯔꯣꯏꯗꯕ ꯄꯥꯞ ꯀꯌꯥ ꯂꯪꯖꯈ꯭ꯔꯦꯅꯦꯍꯦ꯫" "ꯁꯥꯔ, ꯑꯗꯨꯝꯅ ꯇꯥꯛꯄꯤꯒꯅꯨ꯫ ꯑꯩ ꯇꯥꯕꯗ ꯅꯨꯡꯉꯥꯏꯖꯗꯦ꯫" "ꯐꯔꯦ, ꯑꯩ ꯍꯥꯏꯔꯔꯣꯏ꯫ ꯑꯗꯨꯕꯨ ꯑꯕꯤꯁꯛ, ꯅꯪ ꯑꯩꯒꯤ ꯏꯆꯥ ꯑꯗꯨꯒꯗꯤ ꯑꯃꯨꯛꯇ ꯎꯅꯍꯜꯂꯨꯕ꯫" "ꯁꯥꯔ꯫" "ꯇꯤꯂꯣꯅ ꯌꯥꯔꯣꯏ ꯍꯥꯏꯔꯛꯀꯗ꯭ꯔꯥ? ꯏꯆꯥ ꯑꯗꯨꯕꯨꯗꯤ ꯑꯩꯅ ꯌꯥꯝꯅ ꯎꯅꯤꯡꯏ꯫ ꯏꯆꯥ ꯑꯗꯨꯒꯤ ꯃꯁꯛꯇꯣ ꯅꯆꯜ ꯇꯤꯂꯣ ꯂꯧꯔꯝꯒꯗ꯭ꯔꯥ? ꯑꯩ ꯌꯥꯝꯅ ꯎꯅꯤꯡꯂꯦ ꯑꯕꯤꯁꯛ꯫" "ꯁꯥꯔ, ꯏꯆꯥ ꯑꯗꯣ ꯍꯧꯖꯤꯛꯁꯨ ꯂꯩꯔꯤ꯫ ꯑꯗꯨꯕꯨ ꯇꯤꯂꯣꯒꯤ ꯃꯅꯥꯛꯇꯗꯤ ꯂꯩꯇꯦ꯫" ꯈꯣꯒꯦꯟ ꯉꯛꯅ, "ꯑꯗꯨꯗꯤ ꯀꯗꯥꯏꯗ ꯂꯩꯈ꯭ꯔꯕ?"